ꯃꯁꯤꯒꯤ ꯌꯥꯎꯁꯪꯒꯤ ꯑꯔꯣꯏꯕ ꯅꯨꯃꯤꯠ ꯑꯁꯤꯒꯤ ꯄ꯭ꯔꯥꯏꯖꯁꯤꯡꯗꯒꯤ ꯊꯧꯔꯝ ꯑꯁꯤꯗ ꯄ꯭ꯔꯥꯏꯖ ꯆꯦꯟꯊꯣꯛꯄꯤꯕꯗ ꯁꯔꯨꯛ ꯌꯥꯕꯤꯅꯕꯒꯤꯗꯃꯛ ꯀ꯭ꯂꯕꯀꯤ ꯃꯥꯏꯀꯩꯗꯒꯤ ꯍꯔꯥꯎ ꯍꯔꯥꯎ ꯍꯥꯏꯖꯔꯕꯗ ꯍꯔꯥꯎ ꯌꯥꯕꯤꯔꯛꯂꯕ ꯃꯤꯡ ꯑꯣꯏꯅ ꯄꯟꯖꯔꯕꯗ ꯊꯥꯡꯖꯝꯒꯤ ꯏꯕꯣꯜ ꯄ꯭ꯔꯥꯏꯖ ꯆꯦꯟꯊꯣꯛꯄ ꯌꯥꯎꯕꯤꯕꯒꯤꯗꯃꯛꯇ ꯊꯝꯕꯝ ꯌꯥꯝꯅ ꯊꯝꯖꯕꯒꯤꯗꯃꯛꯇ ꯀꯧꯁꯤꯟꯖꯔꯤ इंग्लिश सॉन्ग हम तो था भी इंग्लिश सॉन्ग समझे लेकिन ममान भी है मतलब मेरी सुन रही आते गंगनम स्टाइल हम था तो लोग गंगनम स्टाइल था तो लोग हो गए